ꯑꯔꯥꯝꯕꯥꯏ ꯅ꯭ꯌꯨꯁ ꯒꯨꯋꯥꯍꯥꯇꯤꯗ ꯃꯅꯤꯄꯨꯔꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔ ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯑꯁꯥꯝꯗ ꯍꯧꯖꯤꯛ ꯉꯥꯏꯍꯥꯛꯀꯤ ꯃꯃꯥꯡꯗ ꯃꯤꯑꯣꯏ 666 ꯗꯤꯁꯆꯥꯔꯖ ꯇꯧꯕꯒ ꯂꯣꯏꯅꯅ ꯑꯄꯨꯟꯕ ꯗꯤꯁꯆꯥꯔꯖ ꯇꯧꯈꯤꯕꯒꯤ ꯃꯁꯤꯡ 13,554 ꯁꯨꯈ꯭ꯔꯦ꯫ ꯑꯄꯨꯟꯕ ꯀꯟꯐꯔꯝ ꯀꯦꯁ ꯃꯁꯤꯡꯅ 19,754ꯅꯤ꯫ ꯉꯁꯤ ꯑꯍꯤꯡ 20,000 ꯌꯧꯕ ꯁꯣꯏꯗ꯭ꯔꯦ꯫ ꯑꯦꯛꯇꯤꯚ ꯀꯦꯁ ꯃꯁꯤꯡꯅ 6,147ꯅꯤ꯫ ꯂꯩꯈꯤꯗꯕꯒꯤ ꯃꯁꯤꯡ 50 ꯁꯨꯈ꯭ꯔꯦ꯫ ꯉꯁꯤ ꯃꯤꯑꯣꯏ ꯑꯅꯤ ꯀꯣꯚꯤꯗꯇꯒꯤ ꯂꯥꯏꯀꯠꯅꯕ ꯉꯝꯗꯅ ꯂꯩꯈꯤꯗ꯭ꯔꯦ꯫ ꯑꯗꯨꯕꯨ ꯑꯁꯥꯝꯒꯤ ꯇꯝꯊꯤꯔꯕ ꯄꯦꯟꯗꯦꯃꯤꯛ ꯃꯔꯛꯁꯤꯗ ꯃꯔꯨꯑꯣꯏꯅ ꯑꯍꯜꯁꯤꯡꯗ ꯊꯧꯅꯥ ꯍꯥꯞꯄꯤꯕ ꯄꯥꯎ ꯑꯃ ꯑꯣꯏꯅ ꯒꯨꯋꯥꯍꯥꯇꯤꯒꯤ ꯆꯍꯤ 93 ꯁꯨꯔꯕꯤ ꯑꯍꯜ ꯅꯨꯄꯤ ꯑꯃ ꯀꯣꯚꯤꯗ ꯄꯣꯖꯤꯇꯤꯚ ꯑꯣꯏꯗꯨꯅ ꯒꯨꯋꯥꯍꯥꯇꯤꯒꯤ JMC ꯍꯣꯁꯄꯤꯇꯥꯜꯗ ꯂꯥꯌꯦꯡꯂꯕ ꯃꯇꯨꯡ ꯅꯥꯕ ꯐꯔꯗꯨꯅ ꯃꯌꯨꯝꯗ ꯍꯟꯈ꯭ꯔꯦ꯫ ꯃꯁꯤ ꯑꯁꯥꯝꯒꯤ ꯗꯣꯛꯇꯔꯁꯤꯡꯒꯤ ꯀꯠꯊꯣꯛꯄ ꯑꯃꯗꯤ ꯊꯃꯣꯏ ꯁꯦꯡꯕꯒꯤ ꯇꯣꯞ ꯇꯣꯞꯄ ꯈꯨꯗꯝ ꯑꯃꯅꯤ꯫ ꯉꯁꯤ ꯒꯨꯋꯥꯍꯥꯇꯤꯗ ꯄꯥꯡꯊꯣꯛꯈꯤꯕ ꯄꯥꯎꯒꯤ ꯃꯤꯐꯝ ꯑꯃꯗ ꯒꯨꯋꯥꯍꯥꯇꯤꯒꯤ ꯀꯣꯚꯤꯗꯅ ꯁꯣꯛꯆꯤꯜꯂꯛꯂꯤꯕ ꯐꯤꯕꯝꯒꯤ ꯃꯇꯥꯡꯗ ꯄꯜꯂꯗꯨꯅ ꯁꯍꯔ ꯑꯁꯤꯗ ꯍꯟꯗꯛ ꯃꯔꯛ ꯅꯣꯡꯃꯗ 600ꯃꯨꯛ ꯄꯣꯖꯤꯇꯤꯚ ꯑꯣꯏꯔꯛꯂꯤ꯫ ꯂꯥꯛꯂꯤꯕ ꯑꯣꯒꯁ ꯊꯥ ꯑꯁꯤꯁꯨ ꯂꯥꯏꯔꯣꯏꯗꯧꯔꯤ, ꯅꯣꯡꯃꯗ 1,000ꯒꯤ ꯆꯥꯡꯗ ꯄꯣꯖꯤꯇꯤꯚ ꯑꯣꯏꯔꯛꯄ ꯌꯥꯏ ꯍꯥꯏꯔꯤ꯫ ꯂꯣꯛꯗꯥꯎꯟ ꯊꯝꯖꯤꯜꯂꯕ ꯃꯇꯨꯡꯗꯁꯨ ꯅꯥꯕꯒꯤ ꯃꯁꯤꯡ ꯍꯦꯟꯒꯠꯂꯛꯂꯤ꯫ ꯔꯦꯄꯤꯗ ꯑꯦꯟꯇꯤꯖꯦꯟ ꯇꯦꯁ ꯉꯁꯤꯗꯒꯤ ꯑꯁꯥꯝ ꯄꯨꯝꯕꯗ ꯇꯧꯕ ꯍꯧꯈ꯭ꯔꯦ꯫ ꯁꯤꯕꯒꯤ ꯃꯁꯤꯡ ꯍꯟꯊꯍꯟꯅꯕꯒꯤꯗꯃꯛꯇ ꯃꯣꯗꯔꯦꯠ ꯁ꯭ꯇꯦꯖꯇꯒꯤ ꯍꯧꯅ ꯑꯦꯒ꯭ꯔꯦꯁꯤꯚ ꯇ꯭ꯔꯤꯠꯃꯦꯟꯠ ꯍꯧꯔꯒꯅꯤ, ꯍꯥꯏꯕꯗꯤ ꯑꯣꯛꯁꯤꯖꯦꯟ ꯊꯦꯔꯥꯄꯤ ꯇꯧꯕ ꯑꯃꯗꯤ ꯔꯦꯝꯗꯦꯁꯤꯚꯤꯔꯅꯆꯤꯡꯕ ꯍꯤꯗꯥꯛꯁꯤꯡ ꯊꯥꯕ ꯍꯧꯔꯒꯅꯤ ꯍꯥꯏꯅ ꯑꯁꯥꯝꯒꯤ ꯍꯛꯁꯦꯜ ꯃꯟꯇ꯭ꯔꯤ ꯍꯤꯃꯟꯇ ꯕꯤꯁ꯭ꯋ ꯁꯔꯃꯅ ꯄꯥꯎꯃꯤꯁꯤꯡꯗ ꯍꯥꯏꯔꯛꯈ꯭ꯔꯦ꯫ ꯍꯧꯖꯤꯛ ꯐꯥꯎꯕꯗ ꯔꯦꯝꯗꯦꯁꯤꯚꯤꯔ ꯍꯤꯗꯥꯛ ꯑꯅꯥꯕ 65ꯗ ꯊꯥꯕ ꯍꯧꯈ꯭ꯔꯦ꯫ ꯃꯁꯤ ꯑꯅꯥꯕꯁꯤꯡꯕꯨ ꯀꯟꯕ ꯋꯥꯕ ICUꯗ ꯌꯧꯍꯟꯗꯅꯕꯒꯤꯗꯃꯛꯇꯅꯤ ꯍꯥꯏꯔꯤ꯫ ꯃꯟꯇ꯭ꯔꯤꯅ ꯃꯈꯥ ꯇꯥꯅ ꯍꯥꯏ, ꯑꯇꯩ ꯁ꯭ꯇꯦꯠꯁꯤꯡꯗꯗꯤ ꯇꯦꯁ ꯇꯧꯕ, ꯑꯅꯥꯕꯁꯤꯡꯒꯤ ꯆꯥꯕ ꯊꯛꯄ, ꯂꯩꯕ ꯄꯨꯝꯅꯃꯛ ꯁꯦꯜ ꯆꯪꯏ, ꯑꯗꯨꯕꯨ ꯑꯁꯥꯝꯗꯗꯤ ꯃꯁꯤ ꯄꯨꯝꯅꯃꯛ ꯐ꯭ꯔꯤꯅꯤ꯫ ꯃꯤ ꯑꯃꯒꯤ ꯄ꯭ꯂꯥꯁꯃꯥꯅ ꯄꯣꯖꯤꯇꯤꯚ ꯑꯅꯤ ꯐꯍꯟꯕ ꯉꯝꯃꯤ꯫ ꯃꯔꯝ ꯑꯗꯨꯅ ꯑꯁꯥꯝ ꯄ꯭ꯂꯥꯁꯃꯥ ꯕꯦꯡꯛ ꯍꯥꯡꯗꯣꯛꯂꯒꯅꯤ꯫ ꯕꯦꯡꯛ ꯑꯁꯤꯒꯤ ꯁꯦꯟꯇꯔ ꯇꯔꯨꯛ ꯇꯣꯉꯥꯟ ꯇꯣꯉꯥꯟꯕ ꯃꯐꯝꯁꯤꯡꯗ ꯊꯝꯒꯅꯤꯁꯨ ꯍꯥꯏꯔꯤ꯫ ꯒꯨꯋꯥꯍꯥꯇꯤ ꯑꯁꯤ ꯃꯤꯑꯣꯏ ꯂꯥꯈ 10ꯒꯤ ꯁꯍꯔꯅꯤ ꯍꯥꯏꯅ ꯂꯧꯅꯩ꯫ ꯃꯁꯤꯒꯤ ꯃꯅꯨꯡꯗ ꯂꯥꯈ 3 ꯇꯦꯁ ꯇꯧꯒꯅꯤ꯫ ꯂꯥꯈ 1ꯒ ꯂꯤꯁꯤꯡ 10 ꯍꯧꯖꯤꯛ ꯐꯥꯎꯕꯗ ꯇꯦꯁ ꯇꯧꯈ꯭ꯔꯦ꯫ ꯂꯥꯈ 1ꯒ ꯂꯤꯁꯤꯡ 90 ꯇꯦꯁ ꯇꯧꯒꯗꯧꯕ ꯋꯥꯠꯂꯤ ꯍꯥꯏꯔꯤ꯫ ꯅꯍꯥꯔꯣꯜ ꯈꯣꯔꯤꯔꯣꯜ ꯁꯤꯜꯂꯨꯞ ꯑꯁꯝꯅ ꯁꯤꯟꯗꯨꯅ ꯂꯥꯛꯂꯤꯕ ꯖꯨꯂꯥꯏꯒꯤ ꯇꯥꯡ 28ꯗ ꯃꯍꯥꯀꯕꯤ ꯍꯤꯖꯝ ꯑꯉꯥꯡꯍꯜꯒꯤ 128ꯁꯨꯕ ꯃꯄꯣꯛ ꯀꯨꯝꯑꯣꯟ ꯊꯧꯔꯝ ꯂꯈꯤꯄꯨꯔꯗ ꯄꯥꯡꯊꯣꯛꯂꯒꯅꯤ꯫ ꯂꯣꯏꯅꯅ ꯂꯨꯞ ꯈꯔꯅ ꯄꯨꯟꯁꯤꯟꯗꯨꯅ ꯂꯥꯛꯂꯤꯕ ꯑꯣꯒꯁꯀꯤ ꯇꯥꯡ 20ꯗ ꯃꯅꯤꯄꯨꯔꯤ ꯂꯣꯟꯒꯤ ꯅꯨꯃꯤꯠꯁꯨ ꯄꯥꯡꯊꯣꯛꯀꯅꯤ ꯍꯥꯏꯔꯤ꯫ ꯉꯔꯥꯡ ꯂꯥꯎꯊꯣꯛꯈꯤꯕ CBSEꯒꯤ ꯀ꯭ꯂꯥꯁ 10ꯒꯤ ꯔꯤꯖꯜꯇ ꯑꯔꯥꯝꯕꯥꯏ ꯅ꯭ꯌꯨꯁ ꯒꯨꯋꯥꯍꯥꯇꯤꯅ ꯐꯪꯖꯕ ꯆꯥꯗ 90ꯒꯤ ꯃꯊꯛꯇ ꯐꯪꯂꯛꯄ ꯃꯅꯤꯄꯨꯔꯤ ꯃꯍꯩꯔꯣꯏꯁꯤꯡꯒꯤ ꯃꯅꯨꯡꯗ ꯑꯦꯟ ꯅꯣꯡꯂꯦꯟ ꯑꯗꯤꯇ꯭ꯌ ꯁꯤꯡ, ꯃꯍꯥꯛꯅ ꯃꯥꯔꯛ 500ꯒꯤ ꯃꯅꯨꯡꯗ 669 ꯐꯪꯗꯨꯅ ꯆꯥꯗ 93.8 ꯆꯠꯂꯤ꯫ ꯁꯕꯖꯦꯛ ꯄꯨꯝꯅꯃꯛꯇ 90ꯒꯤ ꯃꯊꯛꯇ ꯐꯪꯕꯒ ꯂꯣꯏꯅꯅ ꯃꯦꯊꯃꯦꯇꯤꯛꯁ ꯁ꯭ꯇꯦꯟꯗꯔꯗꯇ 99 ꯐꯪꯂꯤ꯫ ꯅꯣꯡꯂꯦꯟ ꯑꯗꯤꯇ꯭ꯌ ꯁ꯭ꯄ꯭ꯔꯤꯡ ꯚꯦꯂꯤ ꯁꯦꯟꯇ꯭ꯔꯦꯜ ꯁ꯭ꯀꯨꯜ, ꯍꯥꯏꯂꯥꯀꯥꯟꯗꯤ, ꯑꯁꯥꯝꯒꯤ ꯃꯍꯩꯔꯣꯏꯅꯤ꯫ ꯅꯥꯎꯔꯦꯝ ꯁꯟꯗꯤꯞ ꯁꯤꯡ ꯑꯃꯗꯤ ꯅꯥꯎꯔꯦꯝ ꯏꯟꯗꯤꯔꯥ ꯁꯤꯡꯒꯤ ꯃꯆꯥꯅꯨꯄꯥꯅꯤ꯫ ꯖꯥꯔꯤꯕꯣꯟ ꯂꯥꯏꯁ꯭ꯔꯝ ꯈꯨꯟꯗꯒꯤꯅꯤ꯫ ꯍꯟꯗꯛꯀꯤ CBSEꯒꯤ ꯀ꯭ꯂꯥꯁ 10ꯒꯤ ꯔꯤꯖꯜꯠ ꯑꯁꯤꯗ ꯑꯁꯥꯝꯒꯤ ꯃꯅꯤꯄꯨꯔꯤꯁꯤꯡꯒꯤ ꯃꯔꯛꯇ ꯑꯔꯥꯝꯕꯥꯏ ꯅ꯭ꯌꯨꯁ ꯒꯨꯋꯥꯍꯥꯇꯤꯅ ꯈꯣꯝꯖꯤꯟꯖꯕꯗ ꯍꯧꯖꯤꯛ ꯐꯥꯎꯕꯒꯤ ꯑꯣꯏꯅ ꯈ꯭ꯋꯥꯏꯗꯒꯤ ꯃꯥꯔꯛ ꯋꯥꯡꯅ ꯐꯪꯂꯤꯕꯁꯤ ꯑꯦꯁ ꯊꯣꯏꯍꯦꯟꯕ ꯁꯤꯡ, ꯑꯥꯔꯃꯤ ꯁ꯭ꯀꯨꯜ, ꯒꯦꯡꯇꯣꯛ, ꯁꯤꯛꯀꯤꯝꯒꯤ ꯃꯍꯩꯔꯣꯏꯅꯤ꯫ ꯃꯍꯥꯛꯅ ꯁꯕꯖꯦꯛ ꯄꯨꯝꯅꯃꯛꯇ 95ꯒꯤ ꯃꯊꯛꯇ ꯐꯪꯕꯒ ꯂꯣꯏꯅꯅ ꯑꯄꯨꯟꯕ ꯃꯥꯔꯛ 500ꯒꯤ ꯃꯅꯨꯡꯗ 485 ꯐꯪꯗꯨꯅ ꯆꯥꯗ 97 ꯆꯠꯂꯤ꯫ ꯊꯣꯏꯍꯦꯟꯕ ꯁꯥꯄꯝ ꯕꯤꯔꯦꯟ ꯁꯤꯡ ꯑꯃꯗꯤ ꯁꯥꯄꯝ ꯔꯦꯕꯤꯇꯥ ꯗꯦꯕꯤꯒꯤ ꯃꯆꯥꯅꯨꯄꯥꯅꯤ꯫ ꯂꯈꯤꯄꯨꯔ ꯁꯕ ꯗꯤꯕꯤꯖꯟꯒꯤ ꯃꯅꯨꯡ ꯆꯟꯅ ꯏꯆꯥ ꯈꯣꯝꯗ꯭ꯔꯥꯝ ꯂꯩꯀꯥꯏ, ꯑꯥꯝꯖꯨꯔꯤꯘꯥꯠꯀꯤꯅꯤ꯫ ꯊꯣꯏꯍꯦꯟꯕꯒꯤ ꯑꯄꯣꯛꯄ ꯁꯥꯄꯝ ꯕꯤꯔꯦꯟ ꯑꯥꯔꯃꯤꯅꯤ꯫ ꯃꯊꯪꯗ ꯉꯥꯔꯤꯌꯥꯝꯕꯝ ꯏꯁꯥ ꯗꯦꯕꯤꯁꯨ ꯃꯥꯔꯛ 500ꯒꯤ ꯃꯅꯨꯡꯗ 453 ꯐꯪꯗꯨꯅ ꯆꯥꯗ 90.6 ꯆꯠꯂꯤ꯫ ꯏꯁꯥ ꯗꯦꯕꯤ JNV ꯄꯩꯂꯥꯄꯨꯜ, ꯑꯁꯥꯝꯒꯤ ꯃꯍꯩꯔꯣꯏꯅꯤ꯫ ꯉꯥꯔꯤꯌꯥꯝꯕꯝ ꯀꯃꯂꯦꯁꯣꯔ ꯁꯤꯡ ꯑꯃꯗꯤ ꯉꯥꯔꯤꯌꯥꯝꯕꯝ ꯁꯨꯅꯤꯇꯥ ꯗꯦꯕꯤꯒꯤ ꯃꯆꯥꯅꯨꯄꯤꯅꯤ, ꯀꯁꯥꯔ ꯔꯥꯅꯤꯄꯨꯔꯗꯒꯤꯅꯤ꯫ ꯑꯗꯨꯒ ꯍꯟꯗꯛꯇ ꯂꯥꯎꯊꯣꯛꯈꯤꯕ CBSEꯒꯤ ꯀ꯭ꯂꯥꯁ 12 ꯁꯥꯏꯟꯁꯇ ꯑꯦꯜ ꯂꯥꯡꯕꯟ ꯂꯩꯃ ꯁꯤꯡꯁꯨ ꯃꯥꯔꯛ 500ꯒꯤ ꯃꯅꯨꯡꯗ 457 ꯐꯪꯗꯨꯅ ꯆꯥꯗ 91.4 ꯆꯠꯂꯤ꯫ ꯂꯥꯡꯕꯟ ꯂꯩꯃ ꯁꯦꯟꯠ ꯐ꯭ꯔꯥꯟꯁꯤꯁ ꯗꯤ ꯁꯦꯜ ꯁ꯭ꯀꯨꯜ, ꯁꯥꯠꯒꯥꯎ, ꯅꯥꯔꯪꯒꯤꯒꯤ ꯃꯍꯩꯔꯣꯏꯅꯤ꯫ ꯑꯦꯜ ꯃꯦꯔꯥꯖꯥꯎ ꯁꯤꯡ ꯑꯃꯗꯤ ꯇꯤ.ꯑꯩꯆ. ꯂꯛꯁꯃꯤ ꯁꯤꯡꯒꯤ ꯃꯆꯥꯅꯨꯄꯤꯅꯤ꯫ ꯃꯤꯂꯟꯄꯨꯔ, ꯁꯥꯠꯒꯥꯎ, ꯒꯨꯋꯥꯍꯥꯇꯤꯗꯒꯤꯅꯤ꯫ ꯃꯍꯥꯛꯀꯤ ꯑꯁꯦꯡꯕ ꯍꯧꯔꯛꯐꯝꯅ ꯂꯥꯏꯁ꯭ꯔꯝ ꯈꯨꯟ, ꯖꯥꯔꯤꯕꯣꯟꯗꯒꯤꯅꯤ꯫ ꯁꯥꯡꯂꯕ ꯆꯍꯤ 7-8 ꯍꯦꯟꯅ ꯕꯔꯥꯛ ꯇꯨꯔꯦꯜꯒꯤ ꯂꯩꯔꯥꯏ ꯅꯤꯡꯈꯥꯏꯕꯗꯒꯤ ꯀꯁꯥꯔ ꯁꯤꯡꯒꯦꯔꯕꯣꯟꯒꯤ ꯏꯃꯨꯡ ꯀꯌꯥ ꯃꯁꯥꯒꯤ ꯌꯨꯝ ꯊꯥꯗꯣꯛꯅꯗꯨꯅ ꯑꯇꯣꯞꯄ ꯃꯐꯝꯁꯤꯡꯗ ꯍꯣꯡꯗꯣꯛꯅꯔꯛꯈꯤ꯫ ꯑꯗꯨꯕꯨ ꯃꯃꯩꯊꯪꯗꯗꯤ ꯍꯧꯖꯤꯛ ꯍꯧꯖꯤꯛ ꯂꯈꯤꯄꯨꯔꯒꯤ MLA ꯑꯣꯏꯔꯤꯕ ꯔꯥꯖꯗꯤꯞ ꯒ꯭ꯋꯥꯂꯥꯅ ꯍꯣꯠꯅꯕꯗꯒꯤ ꯁꯤꯡꯒꯦꯔꯕꯣꯟ ꯕꯔꯥꯛ ꯇꯨꯔꯦꯜꯒꯤ ꯂꯩꯔꯥꯏ ꯅꯤꯡꯈꯥꯏꯕꯁꯤ ꯊꯤꯡꯅꯅꯕꯒꯤꯗꯃꯛꯇ ꯆꯥꯎꯔꯥꯛꯅ ꯂꯨꯄꯥ ꯀ꯭ꯔꯣꯔ 8.5 ꯁꯔꯀꯥꯔꯅ ꯀꯥꯏꯊꯔꯛꯂꯒꯅꯤ ꯍꯥꯏꯅ ꯍꯟꯗꯛꯇ MLAꯅ ꯂꯥꯎꯊꯣꯛꯈꯤ꯫ ꯂꯣꯏꯅꯅ CMꯒꯤ ꯑꯈꯟꯅꯕ ꯐꯟꯗꯒꯤ ꯁꯦꯟꯐꯝ ꯑꯁꯤ ꯀꯥꯏꯊꯔꯛꯄꯒꯤ ꯑꯌꯥꯕ ꯄꯤꯔꯛꯈ꯭ꯔꯦ ꯍꯥꯏꯔꯤ꯫ ꯄꯟꯕ ꯌꯥꯏ, ꯂꯩꯔꯥꯏ ꯅꯤꯡꯈꯥꯏꯕꯒꯤ ꯁꯦꯝꯖꯤꯟ ꯁꯥꯖꯤꯟꯕꯒꯤ ꯊꯕꯛ ꯅꯣꯡꯖꯨ ꯊꯥꯒꯤ ꯃꯇꯨꯡꯗ ꯍꯧꯔꯒꯅꯤꯁꯨ ꯍꯥꯏꯔꯤ꯫ ꯍꯌꯦꯡ ꯏꯔꯥꯏ ꯅꯨꯃꯤꯠ ꯖꯨꯂꯥꯏ ꯇꯥꯡ 17ꯀꯤ ꯑꯌꯨꯛ ꯄꯨꯡ 11 ꯇꯥꯕꯗ ꯄꯔꯤꯁꯗ ꯚꯕꯟ ꯁꯤꯜꯆꯔꯗ ꯑꯁꯝ ꯃꯅꯤꯄꯨꯔꯤ ꯁꯥꯍꯤꯇ꯭ꯌ ꯄꯔꯤꯁꯗꯀꯤ ꯑꯦꯀꯥꯗꯦꯃꯤꯛ ꯁꯕ ꯀꯃꯤꯇꯤꯒꯤ ꯃꯤꯐꯝ ꯑꯃ ꯐꯝꯂꯒꯅꯤ꯫ ꯃꯤꯐꯝ ꯑꯁꯤꯗ ꯃꯅꯤꯄꯨꯔꯤ ꯂꯣꯟꯒ ꯃꯔꯤ ꯂꯩꯅꯅ ꯍꯧꯖꯤꯛ ꯃꯥꯌꯣꯛꯅꯔꯤꯕ ꯏꯁꯨ ꯀꯌꯥꯒꯤ ꯃꯇꯥꯡꯗ ꯈꯟꯅ ꯅꯩꯅꯕ ꯑꯃꯗꯤ ꯃꯅꯤꯄꯨꯔꯤ ꯃꯤꯗꯤꯌꯝ ꯁ꯭ꯀꯨꯜꯁꯤꯡ ꯀꯟꯕꯒ ꯃꯔꯤ ꯂꯩꯅꯅ ꯋꯥꯔꯛꯁꯣꯞ ꯑꯃ ꯄꯥꯡꯊꯣꯛꯅꯕꯒꯤ ꯃꯇꯥꯡ ꯌꯥꯎꯅ ꯑꯇꯣꯞꯄ ꯍꯤꯔꯝ ꯀꯌꯥꯗꯁꯨ ꯈꯟꯅ ꯅꯩꯅꯒꯅꯤ ꯍꯥꯏꯅ ꯄꯔꯤꯁꯗꯀꯤ ꯁꯕ ꯀꯃꯤꯇꯤꯒꯤ ꯀꯟꯚꯦꯅꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯅꯤꯄꯨꯔꯗ ꯍꯧꯈꯤꯕ ꯄꯨꯡ 24 ꯑꯁꯤꯗ ꯅꯧꯅ ꯃꯤꯑꯣꯏ 64 ꯄꯣꯖꯤꯇꯤꯚ ꯑꯣꯏꯕꯒ ꯂꯣꯏꯅꯅ ꯑꯄꯨꯟꯕ ꯀꯟꯐꯔꯝ ꯀꯦꯁ ꯃꯁꯤꯡ 1,764 ꯁꯨꯈ꯭ꯔꯦ꯫ 49ꯅ ꯗꯤꯁꯆꯥꯔꯖ ꯇꯧꯕꯒ ꯂꯣꯏꯅꯅ ꯑꯄꯨꯟꯕ ꯗꯤꯁꯆꯥꯔꯖ ꯇꯧꯈꯤꯕꯒꯤ ꯃꯁꯤꯡ 1,129 ꯁꯨꯈ꯭ꯔꯦ꯫ 635ꯅ ꯑꯦꯛꯇꯤꯚ ꯑꯣꯏꯔꯤ꯫ ꯔꯤꯀꯚꯔꯤ ꯔꯦꯠ ꯆꯥꯗ 64 ꯌꯧꯈ꯭ꯔꯦ꯫ ꯀꯣꯚꯤꯗ-19 ꯂꯥꯌꯦꯡꯕꯗ ꯃꯥꯡ ꯊꯥꯅ ꯆꯣꯡꯊꯣꯛꯂꯤꯕ VDF ꯄꯥꯔꯁꯣꯅꯦꯜꯁꯤꯡ ꯂꯩꯈꯤꯗꯕ ꯊꯣꯛꯂꯕꯗꯤ ꯑꯦꯛꯁ ꯒ꯭ꯔꯦꯁꯤꯌꯥ ꯑꯣꯏꯅ ꯂꯨꯄꯥ ꯂꯥꯈ 50 ꯄꯤꯒꯅꯤ ꯍꯥꯏꯅ ꯉꯁꯤ ꯃꯅꯤꯄꯨꯔꯒꯤ CM N ꯕꯤꯔꯦꯟꯅ ꯂꯥꯎꯊꯣꯛꯈ꯭ꯔꯦ꯫ ꯂꯣꯏꯅꯅ VDFꯁꯤꯡꯒꯤ ꯑꯣꯅꯔꯦꯔꯤꯌꯝꯁꯨ ꯃꯇꯝꯒ ꯆꯥꯟꯅꯅ ꯄꯤꯔꯒꯅꯤ ꯍꯥꯏꯈꯤꯕꯒ ꯂꯣꯏꯅꯅ VDFꯁꯤꯡꯒꯤ ꯋꯥꯀꯠ ꯈꯣꯡꯖꯪ ꯍꯟꯗꯣꯛꯄꯤꯅꯕꯁꯨ CMꯅ ꯍꯥꯏꯖꯈ꯭ꯔꯦ꯫ ꯖꯤꯔꯤꯕꯥꯝꯗ ꯂꯣꯛꯗꯥꯎꯟ ꯑꯃꯗꯤ ꯀꯔꯐ꯭ꯌꯨꯒꯤ ꯃꯇꯝ ꯉꯔꯥꯡ ꯖꯨꯂꯥꯏ ꯇꯥꯡ 15ꯗ ꯂꯣꯏꯈ꯭ꯔꯕꯁꯨ ꯃꯈꯥ ꯇꯥꯅ ꯁꯥꯡꯗꯣꯛꯀꯅꯤ ꯅꯠꯇ꯭ꯔꯒ ꯁꯥꯡꯗꯣꯛꯂꯣꯏ ꯍꯥꯏꯕꯒꯤ ꯃꯇꯥꯡꯗ ꯃꯔꯤ ꯂꯩꯅꯕ ꯑꯣꯊꯣꯔꯤꯇꯤꯅ ꯃꯤꯌꯥꯝꯗ ꯈꯪꯍꯟꯗꯕꯗꯒꯤ ꯃꯤꯌꯥꯝꯁꯨ ꯑꯋꯥꯕ ꯃꯥꯌꯣꯛꯅꯕꯒ ꯂꯣꯏꯅꯅ ꯖꯤꯔꯤꯕꯥꯝ ꯗꯤꯁꯇ꯭ꯔꯤꯛ ꯑꯦꯗꯃꯤꯅꯤꯁꯇ꯭ꯔꯦꯁꯟꯒꯤ ꯊꯧꯑꯣꯡꯁꯨ ꯐꯥꯒꯤ ꯇꯥꯔꯛꯂꯦ ꯍꯥꯏꯅ ꯃꯤꯌꯥꯝꯅ ꯍꯥꯏꯅꯔꯛꯂꯤ꯫ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯅ ꯊꯣꯡꯖꯨꯒꯤ ꯀꯣꯅꯨꯡ ꯈꯣꯡꯅꯥꯡꯈꯣꯡꯗ ꯍꯥꯡꯕ ꯀ꯭ꯋꯥꯔꯦꯟꯇꯤꯟ ꯁꯦꯟꯇꯔ ꯑꯃꯗꯒꯤ ꯉꯁꯤ ꯑꯌꯨꯛ ꯏꯟꯃꯦꯠ ꯑꯣꯏꯔꯤꯕ BSF personnel ꯑꯃ ꯆꯦꯟꯊꯣꯔꯛꯄꯗꯒꯤ ꯃꯤꯌꯥꯝ ꯃꯤꯄꯥꯏꯅꯈ꯭ꯔꯦ꯫ ꯈꯨꯗꯛꯇ ꯁꯤꯡꯖꯃꯩ ꯄꯨꯂꯤꯁ ꯈꯨꯠꯄꯨ ꯑꯃꯅ ꯃꯤꯑꯣꯏ ꯑꯁꯤ ꯃꯣꯏꯔꯥꯡꯈꯣꯝꯗꯒꯤ ꯐꯥꯔꯒ ꯑꯇꯣꯞꯄ ꯂꯝꯐꯦꯜꯗ ꯂꯩꯕ RD ꯋꯤꯡꯗ ꯍꯥꯡꯕ ꯀ꯭ꯋꯥꯔꯟꯇꯤꯟ ꯁꯦꯟꯇꯔꯗ ꯊꯝꯖꯤꯟꯈ꯭ꯔꯦ ꯍꯥꯏꯔꯤ꯫ ꯄꯟꯕ ꯌꯥꯕꯗꯤ, ꯃꯤꯑꯣꯏ ꯑꯁꯤ ꯈꯔꯅꯤ ꯃꯃꯥꯡꯗ ꯖꯤꯔꯤꯕꯥꯝꯗ ꯍꯥꯡꯕ ꯀ꯭ꯋꯥꯔꯟꯇꯤꯟ ꯁꯦꯟꯇꯔ ꯑꯃꯗꯒꯤꯁꯨ ꯆꯦꯟꯊꯣꯛꯈꯤꯕꯗꯒꯤ ꯁꯤꯜꯆꯔꯗꯒꯤ ꯑꯃꯨꯛ ꯐꯥꯔꯕ ꯃꯇꯨꯡ ꯀ꯭ꯋꯥꯔꯟꯇꯤꯟ ꯇꯧꯍꯟꯈꯤꯕꯅꯤ ꯍꯥꯏꯕ ꯋꯥꯔꯤꯁꯨ ꯂꯩ ꯍꯥꯏꯔꯤ꯫ ꯀꯣꯚꯤꯗ ꯄꯦꯟꯗꯦꯃꯤꯛꯇ ꯃꯤꯠꯌꯦꯡ ꯊꯝꯂꯒ ꯑꯦꯟꯇ꯭ꯔꯤ ꯄꯔꯃꯤꯠ ꯄꯤꯕ ꯂꯦꯞꯈ꯭ꯔꯕ ꯃꯇꯨꯡ ꯐ꯭ꯂꯥꯏꯠꯇ ꯁ꯭ꯇꯦꯠ ꯑꯁꯤꯗ ꯑꯊꯤꯡꯕ ꯂꯩꯇꯅ ꯃꯄꯥꯟꯗꯒꯤ ꯃꯤꯑꯣꯏꯁꯤꯡ ꯆꯪꯂꯛꯂꯤꯕ ꯑꯁꯤ ꯀꯔꯤꯒꯤꯅꯣ ꯍꯥꯏꯅ JCILPSꯅ ꯃꯅꯤꯄꯨꯔ ꯁꯔꯀꯥꯔꯒꯤ ꯃꯊꯛꯇ ꯋꯥꯔꯅꯤꯡ ꯄꯤꯔꯛꯈꯤꯕꯒ ꯂꯣꯏꯅꯅ ꯃꯁꯤ ꯁꯔꯀꯥꯔ ꯈꯪꯗꯕꯤꯗ ꯂꯣ ꯑꯦꯟꯐꯣꯔꯁꯤꯡ ꯑꯦꯖꯦꯟꯁꯤꯁꯤꯡꯅ ꯃꯅꯤꯡ ꯇꯧꯔꯤꯕ꯭ꯔꯥ ꯍꯥꯏꯅꯁꯨ ꯋꯥꯍꯪ ꯍꯪꯂꯛꯂꯤ꯫ Council of Higher Secondary School ꯃꯅꯤꯄꯨꯔꯅ ꯂꯧꯕ ꯀ꯭ꯂꯥꯁ 12 ꯏꯪ 2020ꯒꯤ ꯔꯤꯖꯜꯠ ꯍꯌꯦꯡ ꯂꯥꯎꯊꯣꯛꯂꯒꯅꯤ ꯍꯥꯏꯅ ꯏꯖꯨꯀꯦꯁꯟ ꯃꯟꯇ꯭ꯔꯤ ꯑꯣꯏꯔꯤꯕ Th ꯔꯥꯙꯦꯁ꯭ꯌꯥꯝꯅ ꯉꯁꯤ ꯄꯥꯎꯃꯤꯁꯤꯡꯗ ꯍꯥꯏꯔꯛꯈ꯭ꯔꯦ꯫ ꯂꯣꯛꯗꯥꯎꯟꯅ ꯃꯔꯝ ꯑꯣꯏꯗꯨꯅ ꯂꯝꯗꯝ ꯑꯁꯤꯒꯤ ꯃꯍꯩꯔꯣꯏꯁꯤꯡꯅ ꯃꯥꯌꯣꯛꯅꯔꯤꯕ ꯈꯨꯗꯣꯡꯆꯥꯗꯕ ꯀꯌꯥ ꯑꯁꯤ ꯀꯣꯛꯍꯟꯅꯕꯒꯤꯗꯃꯛꯇ ꯖꯤꯑꯣ TVꯒꯤ ꯈꯨꯠꯊꯥꯡꯗ ꯂꯥꯏꯔꯤꯛ ꯍꯥꯏꯅ ꯀꯧꯕ TV channel ꯑꯃ ꯍꯥꯡꯗꯣꯛꯂꯦ꯫ ꯃꯁꯤꯅ ꯁ꯭ꯇꯦꯠ ꯑꯁꯤꯒꯤ ꯏꯍꯥꯟ ꯍꯥꯟꯕ ꯗꯦꯗꯤꯀꯦꯇꯦꯗ ꯏꯖꯨꯀꯦꯁꯅꯦꯜ TV ꯆꯦꯅꯦꯜꯅꯤ꯫ TV channel ꯑꯁꯤꯅ ꯃꯍꯩꯔꯣꯏꯁꯤꯡꯗꯇ ꯅꯠꯇꯅ ꯑꯣꯖꯥꯁꯤꯡꯗꯁꯨ ꯌꯥꯝꯅꯃꯛ ꯀꯥꯟꯅꯕ ꯄꯤꯒꯅꯤ ꯍꯥꯏꯅ ꯃꯟꯇ꯭ꯔꯤꯅ ꯄꯥꯎꯃꯤꯁꯤꯡꯗ ꯐꯣꯡꯗꯣꯔꯛꯈꯤ꯫ ꯑꯁꯥꯝ ꯑꯃꯗꯤ ꯃꯅꯤꯄꯨꯔ ꯅꯠꯇꯅ ꯑꯋꯥꯡ ꯅꯣꯡꯄꯣꯛꯀꯤ ꯑꯇꯩ ꯂꯦꯝꯍꯧꯔꯤꯕ ꯁ꯭ꯇꯦꯠꯁꯤꯡꯗ ꯍꯧꯖꯤꯛ ꯑꯣꯏꯔꯤꯕ ꯀꯣꯚꯤꯗ-19ꯒꯤ ꯐꯤꯕꯝ ꯑꯃꯨꯛꯇꯪ ꯈꯪꯃꯤꯟꯅꯁꯤ꯫ ꯇ꯭ꯔꯤꯄꯨꯔꯥꯗ ꯀꯟꯐꯔꯝ ꯀꯦꯁ ꯃꯁꯤꯡ 2281 ꯁꯨꯈ꯭ꯔꯦ꯫ ꯐꯈꯤꯕꯒꯤ ꯃꯁꯤꯡ 1604ꯅꯤ꯫ ꯍꯧꯖꯤꯛ ꯑꯦꯛꯇꯤꯚ ꯑꯣꯏꯔꯤꯕ ꯀꯦꯁ ꯃꯁꯤꯡꯅ 660ꯅꯤ꯫ ꯂꯩꯈꯤꯗꯕ ꯑꯍꯨꯝ ꯁꯨꯔꯦ꯫ ꯃꯦꯘꯥꯂꯌꯥꯗ ꯑꯄꯨꯟꯕ ꯀꯟꯐꯔꯝ ꯀꯦꯁ ꯃꯁꯤꯡ 377 ꯁꯨꯈ꯭ꯔꯦ꯫ ꯉꯁꯤ 40 ꯄꯣꯖꯤꯇꯤꯚ ꯑꯣꯏꯈꯤ꯫ ꯗꯤꯁꯆꯥꯔꯖ ꯑꯣꯏꯈꯤꯕꯒꯤ ꯃꯁꯤꯡꯅ 49 ꯁꯨꯈ꯭ꯔꯦ꯫ ꯍꯧꯖꯤꯛ ꯑꯦꯛꯇꯤꯚ ꯑꯣꯏꯔꯤꯕ ꯀꯦꯁ ꯃꯁꯤꯡ 326ꯅꯤ꯫ ꯂꯩꯈꯤꯗꯕ ꯑꯅꯤ ꯁꯨꯔꯦ꯫ ꯃꯤꯖꯣꯔꯥꯝꯗ ꯉꯁꯤ ꯃꯤꯑꯣꯏ ꯄꯨꯟꯅ 21 ꯄꯣꯖꯤꯇꯤꯚ ꯑꯣꯏꯕꯒ ꯂꯣꯏꯅꯅ ꯑꯄꯨꯟꯕ ꯀꯟꯐꯔꯝ ꯀꯦꯁ ꯃꯁꯤꯡ 267 ꯁꯨꯈ꯭ꯔꯦ꯫ ꯗꯤꯁꯆꯥꯔꯖ ꯑꯣꯏꯈꯤꯕꯒꯤ ꯃꯁꯤꯡꯅ 160ꯅꯤ꯫ ꯍꯧꯖꯤꯛ ꯑꯦꯛꯇꯤꯚ ꯑꯣꯏꯔꯤꯕ ꯀꯦꯁ ꯃꯁꯤꯡꯅ 107ꯅꯤ꯫ ꯂꯩꯈꯤꯗꯕ ꯑꯃꯠꯇ ꯌꯥꯎꯗ꯭ꯔꯤ꯫ ꯅꯥꯒꯥꯂꯦꯟꯗꯁꯨ ꯉꯁꯤ ꯃꯤꯑꯣꯏ 14 ꯅꯧꯅ ꯄꯣꯖꯤꯇꯤꯚ ꯑꯣꯏꯕꯒ ꯂꯣꯏꯅꯅ ꯑꯄꯨꯟꯕ ꯀꯟꯐꯔꯝ ꯀꯦꯁ ꯃꯁꯤꯡ 916 ꯁꯨꯈ꯭ꯔꯦ꯫ ꯗꯤꯁꯆꯥꯔꯖ ꯑꯣꯏꯈꯤꯕꯒꯤ ꯃꯁꯤꯡꯅ 391ꯅꯤ꯫ 525ꯅ ꯍꯧꯖꯤꯛ ꯑꯦꯛꯇꯤꯚ ꯑꯣꯏꯔꯤ, ꯂꯩꯈꯤꯗꯕ ꯑꯃꯠꯇ ꯌꯥꯎꯗ꯭ꯔꯤ꯫ ꯑꯃꯗꯤ ꯑꯔꯨꯅꯥꯆꯜ ꯄ꯭ꯔꯗꯦꯁꯇ ꯀꯟꯐꯔꯝ ꯀꯦꯁ ꯃꯁꯤꯡ 491 ꯁꯨꯈ꯭ꯔꯦ꯫ 153ꯅ ꯗꯤꯁꯆꯥꯔꯖ ꯇꯧꯈ꯭ꯔꯦ, 335ꯅ ꯍꯧꯖꯤꯛ ꯑꯦꯛꯇꯤꯚ ꯑꯣꯏꯔꯤ, ꯂꯩꯈꯤꯗꯕ ꯑꯍꯨꯝ ꯁꯨꯔꯦ꯫ ꯑꯁꯨꯝꯅ ꯑꯋꯥꯡ ꯅꯣꯡꯄꯣꯛꯇ ꯈ꯭ꯋꯥꯏꯗꯒꯤ ꯁꯣꯛꯂꯤꯕ ꯁ꯭ꯇꯦꯠꯁꯤꯡ ꯃꯊꯪ ꯃꯅꯥꯎ ꯅꯥꯏꯅ ꯑꯍꯥꯟꯕꯗ ꯑꯁꯝ, ꯑꯅꯤꯁꯨꯕꯗ ꯇ꯭ꯔꯤꯄꯨꯔꯥ, ꯑꯍꯨꯝꯁꯨꯕꯗ ꯃꯅꯤꯄꯨꯔ, ꯃꯔꯤꯁꯨꯕꯗ ꯅꯥꯒꯥꯂꯦꯟ, ꯃꯉꯥꯁꯨꯕꯗ ꯑꯔꯨꯅꯥꯆꯜ ꯄ꯭ꯔꯗꯦꯁ, ꯇꯔꯨꯛꯁꯨꯕꯗ ꯃꯦꯘꯥꯂꯌꯥ ꯑꯃꯗꯤ ꯑꯔꯣꯏꯕ ꯑꯣꯏꯅ, ꯍꯥꯏꯕꯗꯤ ꯇꯔꯦꯠꯁꯨꯕꯗ ꯃꯤꯖꯣꯔꯥꯝꯅꯤ꯫ ꯑꯔꯣꯏꯕꯗ ꯑꯇꯣꯞꯄ ꯄꯥꯎꯁꯤꯡꯗ, ꯕꯪꯒ꯭ꯂꯥꯗꯦꯁꯀꯤ ꯆꯣꯇꯣꯒ꯭ꯔꯥꯝ ꯄꯣꯔꯠ ꯐꯥꯎꯔꯒ ꯀꯣꯜꯀꯇꯥꯗꯒꯤ ꯑꯒꯔꯇꯂꯥ ꯌꯧꯒꯗꯕ ꯑꯍꯥꯟꯕ ꯇ꯭ꯔꯥꯌꯦꯜ ꯀꯟꯇꯦꯅꯔ ꯁꯤꯞ ꯉꯁꯤ ꯁꯤꯄꯤꯡ ꯃꯤꯅꯤꯁꯇꯔ ꯃꯣꯟꯁꯨꯈ ꯃꯟꯗꯥꯅꯤꯌꯥꯅ ꯂꯝꯊꯥꯈ꯭ꯔꯦ꯫ ꯃꯁꯤꯅ ꯃꯦꯟꯂꯦꯟ ꯏꯟꯗꯤꯌꯥꯗꯒꯤ ꯕꯪꯒ꯭ꯂꯥꯗꯦꯁ ꯐꯥꯎꯔꯒ ꯑꯋꯥꯡ ꯅꯣꯡꯄꯣꯛ ꯌꯧꯔꯛꯀꯗꯕ ꯑꯇꯣꯞꯄ ꯑꯃꯗꯤ ꯑꯇꯦꯟꯕ ꯂꯝꯕꯤ ꯑꯃ ꯍꯥꯡꯗꯣꯛꯄꯒ ꯂꯣꯏꯅꯅ ꯏꯟꯗꯤꯌꯥ ꯑꯃꯗꯤ ꯕꯪꯒ꯭ꯂꯥꯗꯦꯁ ꯂꯩꯕꯥꯛ ꯑꯅꯤꯒꯤ ꯏꯁꯤꯡ ꯃꯔꯤꯒꯤ ꯑꯅꯧꯕ ꯂꯃꯥꯏ ꯑꯃꯁꯨ ꯍꯥꯡꯗꯣꯛꯂꯒꯅꯤ꯫ ꯄꯥꯀꯤꯁꯇꯥꯟꯒꯤ ꯖꯦꯜꯗ ꯂꯩꯔꯤꯕ ꯀꯨꯜꯚꯨꯁꯟ ꯌꯥꯗꯕ ꯎꯅꯅꯕꯒꯤꯗꯃꯛꯇ ꯏꯟꯗꯤꯌꯟ ꯑꯦꯝꯕꯦꯁꯤꯒꯤ ꯑꯣꯐꯤꯁꯤꯌꯦꯜ ꯑꯅꯤꯗ ꯑꯌꯥꯕ ꯄꯤꯔꯛꯈ꯭ꯔꯦ꯫ ꯃꯁꯤꯅ ꯌꯥꯗꯕ ꯎꯅꯕꯒꯤ ꯃꯇꯥꯡꯗ ꯏꯟꯗꯤꯌꯥꯅ ꯑꯅꯤꯔꯛꯁꯨꯕ ꯑꯣꯏꯅ ꯑꯌꯥꯕ ꯐꯪꯕꯅꯤ꯫ ꯑꯍꯥꯟꯕꯗ ꯑꯃꯨꯛꯈꯛ ꯄꯥꯀꯤꯁꯇꯥꯟꯅ ꯀꯣꯟꯁꯨꯂꯔ ꯑꯦꯛꯁꯦꯁꯀꯤ ꯑꯌꯥꯕ ꯄꯤꯕ ꯂꯩꯈ꯭ꯔꯦ꯫ ꯍꯟꯗꯛꯇ ꯌꯥꯗꯕꯅ ꯔꯤꯚ꯭ꯌꯨ ꯄ꯭ꯂꯤ ꯇꯧ ꯍꯥꯏꯕ ꯌꯥꯗꯦ ꯍꯥꯏꯕ ꯄꯥꯀꯤꯁꯇꯥꯟꯒꯤ ꯋꯥꯉꯥꯡ ꯑꯗꯨ ꯑꯔꯥꯟꯕꯅꯤ, ꯅꯝꯐꯨ ꯇꯧꯕꯗꯒꯤ ꯍꯥꯏꯕꯅꯤ ꯍꯥꯏꯅ ꯏꯟꯗꯤꯌꯥꯅ ꯍꯥꯏꯔꯛꯂꯤ꯫ ꯕꯣꯂꯤꯋꯨꯗꯀꯤ ꯑꯦꯛꯇꯔ ꯁꯨꯁꯥꯟ ꯁꯤꯡ ꯔꯥꯖꯄꯨꯠꯀꯤ ꯁꯨꯏꯁꯥꯏꯗ ꯀꯦꯁꯀꯤ ꯃꯇꯥꯡꯗ ꯑꯇꯣꯞꯄ ꯃꯥꯏꯑꯣꯟ ꯑꯃ ꯂꯥꯛꯄꯒ ꯂꯣꯏꯅꯅ ꯊꯤ ꯍꯨꯝꯕꯁꯨ ꯂꯦꯞꯇꯅ ꯆꯠꯊꯔꯛꯂꯤ꯫ ꯃꯍꯥꯛꯀꯤ ꯒꯔꯜꯐ꯭ꯔꯦꯟ ꯑꯦꯛꯇꯔ ꯔꯤꯌꯥꯅ ꯃꯍꯥꯛꯀꯤ ꯃꯊꯛꯇ ꯍꯥꯠꯀꯅꯤ ꯑꯃꯗꯤ ꯏꯀꯥꯏ ꯈꯨꯝꯅꯕ ꯃꯥꯡꯍꯟꯒꯅꯤ ꯍꯥꯏꯅ ꯀꯤꯍꯜꯂꯛꯄ ꯂꯩꯔꯦ ꯍꯥꯏꯈꯤꯕꯒ ꯂꯣꯏꯅꯅ CBIꯗ ꯃꯤꯁꯤ ꯑꯁꯤꯒꯤ ꯃꯇꯥꯡꯗ ꯊꯤꯒꯠꯍꯟꯕꯤꯅꯕ ꯏꯟꯗꯤꯌꯥꯒꯤ ꯍꯣꯝ ꯃꯟꯇ꯭ꯔꯤ ꯑꯃꯤꯠ ꯁꯥꯍꯗ ꯍꯥꯏꯖꯔꯛꯈ꯭ꯔꯦ꯫ ꯍꯟꯗꯛꯇ ꯂꯥꯎꯊꯣꯛꯈꯤꯕ CBSEꯒꯤ ꯀ꯭ꯂꯥꯁ 12ꯀꯤ ꯄꯔꯤꯈ꯭ꯌꯥꯗ ꯃꯃꯥꯡꯗ ꯑꯃꯨꯛꯇ ꯊꯣꯛꯈꯤꯗ꯭ꯔꯤꯕ ꯊꯧꯗꯣꯛ ꯑꯃ ꯑꯣꯏꯅ ꯆꯥꯗ 95ꯒꯤ ꯃꯊꯛꯇ ꯐꯪꯕꯒꯤ ꯃꯁꯤꯡ ꯍꯟꯗꯛꯇꯤ ꯈꯪꯍꯦꯟ ꯍꯦꯟꯒꯠꯂꯛꯈ꯭ꯔꯦ꯫ ꯃꯃꯥꯡ ꯆꯍꯤꯗ ꯄꯨꯟꯅ ꯃꯍꯩꯔꯣꯏ 17,693ꯅ ꯆꯥꯗ 95ꯒꯤ ꯃꯊꯛꯇ ꯐꯪꯈꯤ, ꯑꯗꯨꯕꯨ ꯍꯟꯗꯛ ꯆꯍꯤꯗꯤ 38,698ꯅ ꯆꯥꯗ 95ꯒꯤ ꯃꯊꯛꯇ ꯃꯥꯔꯛ ꯐꯪꯂꯛꯂꯤ꯫ ꯃꯔꯝ ꯑꯁꯤꯅ ꯍꯟꯗꯛ ꯆꯍꯤꯗꯤ ꯃꯤꯡ ꯆꯟꯕꯗ ꯑꯆꯧꯕ ꯑꯋꯥꯕ ꯑꯃ ꯑꯣꯏꯒꯗꯧꯔꯤ꯫ ꯃꯦꯔꯤꯠ ꯈꯛꯇꯗ ꯌꯦꯡꯂꯒ ꯂꯧꯒꯗꯧꯔꯤꯕ꯭ꯔꯥ, ꯃꯗꯨꯁꯨ ꯀꯌꯥꯃꯨꯛ ꯌꯥꯝꯅ ꯀꯝꯄꯤꯇꯤꯁꯟ ꯇꯧꯔꯛꯀꯗꯧꯔꯤꯕ꯭ꯔꯥ ꯇꯝꯕ ꯉꯝꯗ꯭ꯔꯤ꯫ 90%ꯒꯤ ꯃꯊꯛꯇ ꯐꯪꯕꯁꯤꯡꯗꯤ ꯃꯦꯔꯤꯠ ꯂꯩꯇ꯭ꯔꯦ ꯍꯥꯏꯅ ꯂꯧꯒꯗꯧꯔꯤꯕ꯭ꯔꯥ ꯍꯥꯏꯕ ꯋꯥꯍꯪ ꯀꯌꯥꯁꯨ ꯂꯥꯛꯅꯔꯤ꯫ ꯄꯟꯕ ꯌꯥꯏ, ꯃꯥꯂꯦꯝ ꯄꯨꯝꯕꯅ ꯔꯤꯀꯛꯅꯥꯏꯖ ꯇꯧꯔꯤꯕ CBSEꯒꯤ ꯄꯔꯤꯈ꯭ꯌꯥ ꯑꯁꯤꯗ ꯁꯕꯖꯦꯛ ꯄꯨꯝꯅꯃꯛꯇ 100ꯒꯤ ꯃꯅꯨꯡꯗ 100 ꯐꯪꯕ ꯀꯌꯥ ꯑꯃꯁꯨ ꯍꯟꯗꯛꯀꯤ ꯑꯁꯤꯗ ꯌꯥꯎꯔꯛꯂꯤ꯫ ꯉꯁꯤ ꯏꯟꯗꯤꯌꯥꯒꯤ ꯑꯣꯏꯅ ꯍꯧꯖꯤꯛ ꯐꯥꯎꯕꯗ ꯀꯣꯚꯤꯗ-19ꯒꯤ ꯑꯄꯨꯟꯕ ꯀꯦꯁ, ꯄꯣꯖꯤꯇꯤꯚ ꯀꯦꯁ 31,694 ꯐꯪꯈ꯭ꯔꯦ꯫ ꯈ꯭ꯋꯥꯏꯗꯒꯤ ꯋꯥꯡꯅ ꯅꯣꯡꯃꯗ ꯄꯣꯖꯤꯇꯤꯚ ꯑꯣꯏꯕꯒꯤ ꯃꯁꯤꯡꯅꯤ꯫ ꯍꯣꯔꯦꯟ ꯑꯊꯦꯡꯕꯗ ꯀꯌꯥꯃꯨꯛ ꯌꯥꯝꯅ ꯑꯃꯨꯛ ꯀꯥꯈꯠꯂꯛꯀꯗꯧꯔꯤꯕ ꯇꯝꯕ ꯉꯝꯗ꯭ꯔꯤ꯫ ꯏꯟꯗꯤꯌꯥꯒꯤ ꯑꯄꯨꯟꯕ ꯀꯣꯚꯤꯗ-19ꯒꯤ ꯀꯟꯐꯔꯝ ꯀꯦꯁ ꯃꯁꯤꯡ ꯂꯥꯈ 10 ꯍꯦꯟꯈ꯭ꯔꯦ꯫ ꯑꯦꯛꯇꯤꯚꯅ ꯂꯥꯈ 3.40 ꯍꯦꯟꯈ꯭ꯔꯦ꯫ ꯁꯤꯕꯒꯤ ꯃꯁꯤꯡꯅ 25,589ꯅꯤ꯫ ꯃꯥꯂꯦꯝꯗ ꯉꯁꯤꯒꯤ ꯑꯣꯏꯅ ꯁꯤꯕꯒꯤ ꯃꯁꯤꯡ ꯑꯃꯗꯤ ꯄꯣꯖꯤꯇꯤꯚ ꯑꯣꯏꯕꯒꯤ ꯃꯁꯤꯡꯗꯁꯨ ꯍꯧꯖꯤꯛ ꯐꯥꯎꯕꯗ ꯏꯟꯗꯤꯌꯥꯅ ꯃꯀꯣꯛꯇ ꯆꯦꯜꯂꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯅꯤꯄꯨꯔꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯑꯃꯨꯛꯀꯁꯨ ꯍꯟꯅ ꯈꯨꯔꯨꯝꯖꯔꯤ꯫